ꯀꯣꯔꯐꯨ ꯊꯥꯡꯒꯠꯄꯩ ꯇꯦꯛꯅꯤꯛ꯫ ꯑꯅꯧꯕ ꯇꯦꯛꯅꯤꯛ꯫ ꯀꯩꯅꯣꯅ ꯉꯥ ꯉꯧꯕ ꯍꯧꯈ꯭ꯔꯦ꯫ ꯑꯩꯈꯣꯏꯒꯤ ꯆꯤꯆꯦꯁꯦ ꯌꯥꯝ ꯁ꯭ꯇꯥꯏꯂꯤꯁꯅꯦꯕ꯫ ꯃꯦꯀꯞ ꯌꯥꯝ ꯇꯧꯋꯤ, ꯌꯥꯝ ꯐꯖꯩ꯫ ꯃꯌꯥꯝ ꯆꯥꯛ ꯊꯤꯅ ꯆꯥꯕꯒꯤ ꯐꯝꯃꯦ꯫ ꯃꯣꯏꯒꯤ ꯕꯟꯗ꯭ꯔꯥ ꯑꯣꯏꯔꯒ ꯃꯣꯏ ꯆꯥꯍꯧꯗ꯭ꯔꯦ꯫ ꯏꯉꯥ ꯉꯥꯛꯇ ꯑꯣꯏꯅ ꯐꯝꯃꯦ꯫ ꯏꯟꯖꯥꯡꯁꯨ ꯊꯣꯡꯕ ꯂꯣꯏꯔꯦ꯫ ꯑꯣ, ꯈꯥꯏꯗꯣꯛꯑꯦ, ꯈꯥꯏꯗꯣꯛꯑꯦ꯫ ꯏꯟꯖꯥꯡ ꯂꯣꯏꯅ ꯁꯦꯝꯕ ꯂꯣꯏꯅꯔꯦ꯫ ꯁꯤꯅ ꯉꯥ ꯊꯣꯡꯕꯒꯤ꯫ ꯃꯌꯥꯝ ꯄꯨꯝꯅꯃꯛ ꯑꯩꯒꯤ ꯚꯤꯗꯤꯑꯣꯁꯤꯗ ꯇꯔꯥꯝꯅ ꯑꯣꯛꯆꯔꯤ꯫ ꯑꯗꯣ ꯃꯌꯥꯝ, ꯉꯁꯤꯁꯦ ꯃꯃꯥ ꯍꯣꯏ ꯕꯟꯗ꯭ꯔꯥ ꯆꯥꯅꯩꯅꯦꯕ, ꯃꯣꯏ ꯃꯌꯥꯝ, ꯅ꯭ꯌꯨ ꯌꯔꯒꯤ ꯕꯟꯗ꯭ꯔꯥꯅꯦꯕ꯫ ꯑꯗꯣ ꯃꯃꯥ ꯆꯥꯅꯔꯕꯅꯤꯅ ꯑꯩꯈꯣꯏꯁꯨ ꯃꯃꯥꯒꯤ ꯃꯆꯥ, ꯍꯥꯏꯗꯤ ꯃꯃꯥꯒꯤ ꯃꯇꯨꯡ ꯏꯜꯂꯦ ꯅꯠꯇ꯭ꯔꯣ? ꯑꯗꯣ ꯁꯤ ꯏꯉꯥꯡ ꯑꯅꯤꯁꯦ ꯑꯩꯈꯣꯏꯒꯤ ꯅꯦꯄꯤꯛꯀꯤ ꯃꯆꯥꯅꯦꯕ, ꯃꯣꯏꯁꯦ ꯗꯤꯃꯥꯄꯨꯔꯗꯒꯤ ꯂꯥꯛꯄꯅꯤ꯫ ꯑꯗꯣ ꯅꯣꯏ ꯃꯃꯤꯡ ꯀꯩꯀꯩ ꯀꯧꯏ? ꯀꯩꯀꯩ ꯀꯧꯏ ꯍꯥꯏꯗꯣꯛꯈ꯭ꯔꯣ꯫ ꯅꯣꯏ ꯃꯃꯤꯡ ꯍꯥꯏꯗꯣꯛꯈ꯭ꯔꯣ꯫ ꯑꯩꯒꯤ ꯃꯃꯤꯡ ꯀꯕꯤꯇꯥ꯫ ꯑꯩꯒꯤ ꯃꯃꯤꯡꯅ ꯂꯣꯔꯅꯥꯅꯤ꯫ ꯅꯣꯏ ꯀ꯭ꯂꯥꯁ ꯀꯌꯥ ꯇꯝꯃꯤ ꯍꯥꯏ? ꯑꯩꯅ ꯀ꯭ꯂꯥꯁ 8꯫ ꯑꯩꯅ ꯀ꯭ꯂꯥꯁ 4꯫ ꯑꯩꯈꯣꯏꯒꯤ ꯆꯤꯆꯦꯁꯦ ꯌꯥꯝ ꯁ꯭ꯇꯥꯏꯂꯤꯁꯅꯦꯕ꯫ ꯃꯦꯀꯞ ꯌꯥꯝ ꯇꯧꯋꯤ, ꯌꯥꯝ ꯐꯖꯩ꯫ ꯅꯣꯏꯕꯥꯅꯤ ꯕꯨꯕꯣꯏ ꯂꯥꯛꯄ ꯅꯨꯡꯉꯥꯏꯕ꯭ꯔꯥꯕ? ꯅꯨꯡꯉꯥꯏꯅꯦ, ꯅꯨꯡꯉꯥꯏꯅꯦ꯫ ꯆꯤꯆꯦ ꯌꯥꯝ ꯁ꯭ꯇꯥꯏꯂꯤꯁꯅꯦꯕ, ꯃꯥꯅ ꯌꯥꯝ ꯃꯦꯀꯞ ꯌꯥꯝ ꯇꯧ꯫ ꯃꯆꯤꯟ ꯃꯅꯥꯎꯅꯦꯕ ꯑꯅꯤꯁꯦ꯫ ꯍꯣꯏ꯫ ꯁꯤꯅ ꯑꯗꯨꯝ ꯅꯣꯛꯅꯇ ꯂꯩꯕ꯫ ꯆꯦꯆꯦꯁꯤꯅ꯫ ꯁꯤ ꯅꯣꯛꯇꯣꯏ ꯂꯩꯉꯝꯗꯕꯤ ꯑꯉꯥꯡꯅꯤ꯫ ꯑꯗꯣ ꯃꯌꯥꯝꯗꯁꯨ ꯑꯗꯨꯝ ꯌꯦꯡꯍꯜꯂꯛꯀꯦ ꯍꯣꯔꯦꯟ ꯀꯃꯥꯏ ꯀꯃꯥꯏ ꯇꯧꯕꯅꯣ ꯍꯥꯏꯕꯗꯣ꯫ ꯕꯥꯏ ꯕꯥꯏ ꯃꯌꯥꯝ꯫ ꯕꯥꯏ ꯕꯥꯏ ꯃꯌꯥꯝ꯫ ꯏꯟꯖꯥꯡ ꯂꯣꯏꯅ ꯁꯦꯝꯕ ꯂꯣꯏꯅꯔꯦ꯫ ꯁꯤꯅ ꯉꯥ ꯊꯣꯡꯕꯒꯤ ꯈꯥꯃꯦꯟ ꯑꯁꯤꯟꯕꯤꯒ, ꯑꯗꯨꯒ ꯁꯤꯒ ꯐꯗꯤꯒꯣꯝ, ꯁꯤꯡ ꯂꯩꯔꯦ꯫ ꯖꯤꯔꯥ ꯁꯨꯔꯝꯕꯒꯤ꯫ ꯁꯤꯒꯅ ꯉꯧꯊꯣꯡꯒꯤ ꯉꯥꯒꯤ ꯑꯈꯥꯕ ꯃꯔꯤꯡꯈꯥ ꯂꯩꯔꯦ꯫ ꯍꯟꯗꯛꯇꯤ ꯆꯥꯛ ꯌꯥꯝ ꯀꯥꯗꯕꯅꯤ꯫ ꯁꯤꯗ ꯆꯥꯛ ꯁꯧꯔꯤ꯫ ꯁꯤꯗꯅ ꯉꯥ ꯉꯧꯕ ꯍꯧꯈ꯭ꯔꯦ꯫ ꯑꯩꯈꯣꯏꯒꯤ ꯍꯨꯏꯊꯦꯟ ꯑꯗꯨꯃꯥꯏꯅ ꯇꯧ, ꯃꯥꯅ ꯈꯔ ꯃꯃꯤꯡ ꯆꯠꯂꯤ꯫ ꯃꯣꯏ ꯄꯨꯝꯅꯃꯛ ꯂꯥꯏꯁꯪꯂꯣꯝꯗꯒꯤ ꯀꯔꯤꯗꯒꯤ ꯃꯣꯏ ꯂꯣꯏ ꯎꯕꯗꯤ ꯌꯦꯡꯉꯤ꯫ ꯃꯤ ꯑꯅꯤ ꯅꯠꯇ꯭ꯔꯗꯤ ꯊꯥꯡꯒꯠ ꯉꯝꯃꯣꯏ꯫ ꯑꯗꯨꯒ ꯉꯍꯥꯟ ꯄꯨꯔꯦꯕ꯫ ꯑꯩꯅ ꯍꯥꯏꯕ ꯀꯣꯔꯐꯨ ꯊꯥꯡꯒꯠꯄꯩ ꯇꯦꯛꯅꯤꯛ꯫ ꯑꯅꯧꯕ ꯇꯦꯛꯅꯤꯛ꯫ ꯑꯅꯧꯕ ꯇꯦꯛꯅꯤꯛꯅꯤ꯫ ꯆꯦꯛꯑꯞꯀ ꯃꯊꯧ ꯇꯥꯗꯕꯤꯅꯤ꯫ ꯃꯊꯧ ꯇꯥꯗ꯭ꯔꯦꯕ꯫ ꯑꯩ ꯄꯨꯔꯛꯇꯦꯗꯣ꯫ ꯏꯟꯖꯥꯡꯁꯨ ꯊꯣꯡꯕ ꯂꯣꯏꯔꯦ꯫ ꯁꯤꯗ ꯉꯥ ꯈꯥꯏꯗꯣꯛꯑꯦ꯫ ꯆꯥꯛ ꯈꯥꯏꯗꯣꯛꯏ, ꯁꯣꯝꯗ ꯆꯥꯛ ꯈꯥꯏꯗꯣꯛꯏ꯫ ꯑꯗꯨꯒ ꯉꯧꯊꯣꯡ꯫ ꯃꯌꯥꯝ ꯆꯥꯛ ꯊꯤꯅ ꯆꯥꯕꯒꯤ ꯐꯝꯃꯦ꯫ ꯃꯣꯏꯒꯤ ꯕꯟꯗ꯭ꯔꯥ ꯑꯣꯏꯔꯒ ꯃꯣꯏ ꯆꯥꯍꯧꯗ꯭ꯔꯦ꯫ ꯏꯉꯥ ꯉꯥꯛꯇ ꯑꯣꯏꯅ ꯐꯝꯃꯦ꯫ ꯃꯣꯏ ꯖꯦꯜꯂꯤ꯫ ꯑꯗꯨ ꯑꯉꯥꯡꯗꯣ ꯀꯌꯥ ꯆꯥꯎꯔꯝꯃꯅꯤꯅꯦ꯫ ꯍꯧꯖꯤꯛ ꯆꯥꯕ ꯂꯣꯏꯔꯒ ꯑꯗꯨꯏ ꯃꯈꯥꯗ ꯑꯃ ꯂꯧꯔꯝꯃꯗꯤ꯫ ꯁꯥꯏꯔꯒ ꯑꯣ, ꯉꯥꯏꯈꯣꯀꯣ꯫ ꯐꯝꯃꯤ꯫ ꯋꯥꯔꯤ ꯂꯣꯏꯗ꯭ꯔꯤꯀꯣ꯫ ꯆꯥ ꯊꯛꯑ ꯆꯠꯇꯣꯏꯅꯤ꯫ ꯑꯗꯨꯅꯦꯕ꯫ ꯑꯗꯨꯏ ꯃꯈꯥꯗ ꯃꯌꯥꯝ ꯚꯤꯗꯤꯑꯣꯁꯦ ꯐꯨꯜ ꯂꯧꯕ ꯉꯝꯖꯍꯧꯗ꯭ꯔꯦ꯫ ꯑꯗꯣ ꯃꯇꯦꯛ ꯃꯇꯦꯛ ꯅꯝꯍꯧꯕꯗꯣ ꯑꯗꯨꯝ ꯍꯥꯞꯆꯔꯛꯄꯅꯦꯕ, ꯃꯦꯃꯣꯔꯤ ꯑꯣꯏꯅꯕ ꯍꯥꯏꯅ꯫ ꯃꯃꯥꯍꯣꯏ ꯆꯥꯕꯒꯗꯣ ꯑꯝꯐꯥꯎ ꯅꯝꯍꯧꯗ꯭ꯔꯦ꯫ ꯑꯗꯨꯗꯤ ꯃꯌꯥꯝ ꯅꯦꯛꯁꯀꯤ ꯕ꯭ꯂꯣꯛꯇ ꯃꯣꯏ ꯌꯥꯝ ꯌꯥꯡꯅ ꯂꯥꯛꯑꯒꯦ꯫ ꯉꯁꯤꯒꯤꯗꯤ ꯕꯥꯏ꯫